ꯍꯥꯏ ꯃꯌꯥꯝ, ꯃꯌꯥꯝ, ꯉꯁꯤꯗꯤ ꯑꯩꯁꯦ ꯂꯨꯍꯣꯡꯂꯕ ꯃꯇꯨꯡꯗ ꯑꯍꯥꯟꯕ ꯑꯩ ꯏꯃꯥꯟꯅꯕꯤꯁꯤꯡ ꯀꯣꯏꯔꯛꯄꯒꯤ ꯚꯤꯗꯤꯑꯣ ꯑꯣꯏꯗꯣꯏꯅꯦ꯫ ꯑꯗꯣ ꯑꯩꯒ ꯌꯥꯝ ꯂꯨ ꯇꯤꯟꯅꯕꯤ ꯄꯜꯂꯨꯁꯦ, ꯃꯥꯁꯦ ꯑꯩꯒꯤ ꯂꯨꯍꯣꯡꯕ ꯌꯥꯎꯕ ꯐꯪꯍꯧꯗꯦ, ꯃꯔꯝꯗꯤ ꯃꯥꯒꯤ MBAꯒꯤ ꯂꯥꯁ ꯐꯥꯏꯅꯦꯜ ꯑꯦꯛꯖꯥꯝ ꯑꯃ ꯂꯩꯔꯝꯕꯩꯗꯃꯛꯇ꯫ ꯑꯗꯣ ꯕꯤꯖꯤꯇꯥ, ꯄꯜꯂꯨ, ꯑꯗꯨꯒ ꯑꯩ ꯏꯆꯟꯅꯨꯄꯤ, ꯑꯗꯨꯒ ꯕꯤꯖꯤꯇꯥꯒꯤ ꯄꯄꯥ ꯍꯣꯏꯁꯨ ꯄꯨꯂꯞ ꯂꯥꯛꯃꯤꯟꯅꯔꯦ꯫ ꯂꯥꯛꯑꯝꯕꯁꯦꯀꯣ ꯌꯥꯝ ꯊꯤꯅ, ꯍꯥꯏꯗꯤ ꯍꯥꯏꯅꯤꯡꯉꯥꯏ ꯂꯩꯇꯅ ꯍꯔꯥꯎꯏ, ꯏꯊꯥ ꯊꯥꯖꯗꯅ ꯃꯥꯃꯣꯁꯨ ꯂꯥꯛꯑꯝꯕꯁꯦ꯫ ꯑꯗꯨꯒ ꯃꯣꯏꯁꯦꯀꯣ ꯀꯨꯏꯔ ꯃꯇꯨꯡ ꯎꯅꯕꯅꯤꯅ ꯌꯥꯝ ꯍꯔꯥꯎꯕꯗꯣꯀꯣ, ꯍꯥꯏꯗꯤ ꯀꯩ ꯍꯥꯏꯅꯤ, ꯂꯨꯍꯣꯡꯂꯕ ꯃꯇꯨꯡꯗ ꯈꯪꯉꯤꯀꯣ, ꯏꯃꯥꯟꯅꯕꯤꯁꯤꯡ ꯂꯥꯛꯑꯒ ꯍꯔꯥꯎꯕ ꯐꯥꯎꯕꯁꯦ꯫ ꯑꯗꯣ ꯃꯣꯏꯁꯦ ꯂꯥꯛꯑꯒ ꯑꯩꯅ ꯃꯃꯥꯗ ꯏꯟꯇ꯭ꯔꯣꯗ꯭ꯌꯨꯁ ꯄꯤꯔꯦ ꯃꯣꯏꯁꯦ, ꯑꯗꯨꯒ ꯃꯅꯨꯡꯗ ꯐꯝꯍꯜꯂꯦ, ꯑꯗꯨꯒ ꯃꯥꯃꯣꯒꯁꯨ ꯃꯁꯛ ꯑꯃ ꯑꯃ ꯈꯪꯅꯍꯜꯂꯦꯀꯣ ꯑꯩꯈꯣꯏ ꯃꯃꯥꯒ꯫ ꯑꯗꯨꯒ ꯃꯌꯥꯝ ꯍꯧꯖꯤꯛ ꯁꯝꯃꯔꯅꯤꯅ ꯆꯥꯒ ꯂꯣꯜꯂ ꯄꯤꯊꯛꯈꯤꯗ꯭ꯔꯦ꯫ ꯃꯥꯃꯣꯁꯦ ꯕꯤꯖꯤꯇꯥ ꯄꯜꯂꯨ ꯊꯅꯝꯃꯒ ꯃꯣꯏꯁꯦ ꯍꯟꯈꯤꯕꯅꯦ꯫ ꯑꯗꯣ ꯁꯔꯕꯨꯠ ꯑꯣꯏꯅ ꯄꯤꯊꯛꯑꯦ꯫ ꯑꯗꯨꯒ ꯃꯌꯥꯝ ꯑꯩꯈꯣꯏꯒꯤ ꯂꯟꯆ ꯆꯥꯔꯕ ꯃꯇꯨꯡꯗ ꯃꯣꯏꯅ ꯑꯩꯈꯣꯏ ꯍꯤꯡꯒꯣꯜ ꯀꯣꯏꯔꯨꯁꯤ ꯍꯥꯏꯅ ꯀꯣꯏꯔꯨꯔꯦ꯫ ꯑꯗꯨꯒ ꯉꯥꯏꯍꯥꯛ ꯄꯣꯊꯥꯔ ꯃꯣꯏꯁꯦ ꯍꯟꯈ꯭ꯔꯦꯀꯣ꯫ ꯑꯗꯨꯗꯤ ꯃꯌꯥꯝ ꯃꯇꯥꯡ ꯑꯁꯤꯗ ꯉꯁꯤ ꯚ꯭ꯂꯣꯒ ꯂꯣꯏꯁꯤꯜꯂꯦ꯫